ꯑꯃꯦꯔꯤꯀꯥꯒꯤ ꯏꯂꯦꯛꯇꯦꯗ ꯄ꯭ꯔꯦꯁꯤꯗꯦꯟꯠ ꯑꯁꯤꯒꯤ ꯑꯣꯠ ꯇꯦꯀꯤꯡ ꯁꯦꯔꯤꯃꯣꯅꯤ ꯑꯁꯦ ꯍꯌꯦꯡꯅꯤ ꯄꯥꯡꯊꯣꯛꯀꯗꯧꯔꯤꯁꯦ, ꯑꯃꯁꯨꯡ ꯃꯁꯤꯗ ꯗꯣꯅꯥꯜꯗ ꯇ꯭ꯔꯝꯞꯀꯤ ꯑꯣꯐꯤꯁꯤꯌꯦꯜ ꯁꯥꯏꯠꯇꯒꯤ ꯀꯟꯇ꯭ꯔꯤ ꯀꯟꯇ꯭ꯔꯤꯁꯤꯡꯗ ꯃꯥꯒꯤ ꯃꯥꯒꯤ ꯀꯟꯇ꯭ꯔꯤꯗꯨꯒꯤ ꯈ꯭ꯋꯥꯏꯗꯒꯤ ꯆꯥꯎꯔꯕ ꯄ꯭ꯔꯥꯏꯝ ꯃꯤꯅꯤꯁꯇꯔ ꯑꯣꯏꯒꯦꯔꯥ, ꯅꯠꯇ꯭ꯔꯒ ꯐꯣꯔꯦꯟ ꯃꯤꯅꯤꯁꯇꯔ ꯑꯣꯏꯒꯦꯔꯥ, ꯅꯠꯇ꯭ꯔꯒ ꯀꯔꯝꯕ ꯃꯤꯅꯤꯁꯇꯔ ꯑꯣꯏꯒꯦꯔꯥ, ꯃꯁꯤ ꯃꯍꯥꯛꯀꯤ ꯑꯣꯐꯤꯁꯤꯌꯦꯜ ꯕꯦꯛꯒ꯭ꯔꯥꯎꯟꯗꯒꯤꯁꯨ ꯏꯟꯚꯥꯏꯠ ꯇꯧꯏ꯫ ꯌꯥꯝꯅ ꯁꯥꯊꯤꯅ ꯃꯁꯤ ꯇ꯭ꯔꯝꯞ ꯎꯠꯁꯕ ꯍꯥꯏꯅ ꯐꯥꯎꯗ ꯍꯥꯏꯅꯔꯤ꯫ ꯇ꯭ꯔꯝꯞꯀꯤ ꯑꯣꯏꯅ ꯍꯥꯏꯅ ꯈ꯭ꯋꯥꯏꯗꯒꯤ ꯆꯥꯎꯔꯕ ꯃꯁꯤ ꯃꯦꯂꯥꯒꯨꯝꯅ ꯈꯟꯅꯩ꯫ ꯍꯥꯏꯕꯗꯤ ꯌꯥꯝꯅ ꯆꯥꯎꯔꯕ ꯃꯁꯤ ꯄ꯭ꯔꯣꯒ꯭ꯔꯥꯝ ꯑꯃꯒꯨꯝꯅ, ꯐꯪꯁꯟ ꯑꯃꯒꯨꯝꯅ, ꯁꯦꯔꯤꯃꯣꯅꯤ ꯑꯃꯒꯨꯝꯅ, ꯑꯣꯠ ꯇꯦꯀꯤꯡ ꯁꯦꯔꯤꯃꯣꯅꯤ꯫ ꯃꯁꯤꯗ ꯀꯟꯇ꯭ꯔꯤ ꯀꯌꯥꯒꯤ, ꯏꯚꯟ ꯆꯥꯏꯅꯥꯒꯤ ꯖꯤꯟꯄꯤꯡ ꯐꯥꯎꯕꯗ ꯏꯟꯚꯥꯏꯠ ꯇꯧꯏ ꯍꯥꯏꯔꯤ꯫ ꯔꯁꯤꯌꯥꯒꯤꯗꯤ ꯇꯧꯔꯣꯏ, ꯄꯨꯇꯤꯟꯗꯗꯤ ꯇꯧꯗ꯭ꯔꯦ꯫ ꯑꯗꯨꯒ ꯖꯤꯟꯄꯤꯡꯗꯁꯨ ꯏꯟꯚꯥꯏꯠ ꯇꯧꯈꯤ꯫ ꯑꯗꯨꯒ ꯄꯥꯔꯁꯅꯦꯜꯂꯤ ꯗꯣꯅꯥꯜꯗ ꯇ꯭ꯔꯝꯞꯅ ꯆꯥꯏꯅꯥꯒꯤ ꯄ꯭ꯔꯦꯁꯤꯗꯦꯟꯠ ꯖꯤꯟꯄꯤꯡꯗ ꯍꯥꯏꯈꯤ ꯍꯥꯏꯔꯤ꯫ ꯑꯗꯨꯕꯨ ꯖꯤꯟꯄꯤꯡꯅ ꯑꯣꯄꯦꯟ ꯍꯥꯏꯔꯛꯈ꯭ꯔꯦ, ꯃꯗꯨꯗꯤ ꯑꯩ ꯌꯥꯎꯕ ꯉꯝꯂꯣꯏ, ꯋꯥꯔꯧ ꯌꯥꯗꯦ ꯍꯥꯏꯗꯨꯅ꯫ ꯃꯇꯧ ꯑꯁꯨꯝꯅ ꯀꯟꯇ꯭ꯔꯤ ꯀꯌꯥꯗ ꯏꯟꯚꯥꯏꯇꯦꯁꯟ ꯆꯠꯄ ꯗꯣꯅꯥꯜꯗ ꯇ꯭ꯔꯝꯞꯀꯤ ꯑꯣꯐꯤꯁꯤꯌꯦꯜ ꯁꯥꯏꯠꯇꯒꯤ, ꯂꯣꯏꯅꯅ ꯗꯣꯅꯥꯜꯗ ꯇ꯭ꯔꯝꯞ ꯃꯁꯥꯃꯛꯅꯁꯨ ꯀꯟꯇ꯭ꯔꯤ ꯀꯌꯥꯗ, ꯀꯟꯇ꯭ꯔꯤ ꯀꯌꯥꯒꯤ ꯄ꯭ꯔꯦꯁꯤꯗꯦꯟꯠ ꯑꯃꯗꯤ ꯄ꯭ꯔꯥꯏꯝ ꯃꯤꯅꯤꯁꯇꯔꯁꯤꯡꯗ ꯏꯟꯚꯥꯏꯠ ꯇꯧꯏ ꯁꯤꯅꯤ꯫ ꯃꯇꯧ ꯑꯁꯨꯝꯅ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯍꯥꯛ ꯑꯁꯦ ꯏꯟꯚꯥꯏꯠ ꯇꯧꯔꯛꯀꯗ꯭ꯔꯥ ꯍꯥꯏꯅ ꯈꯜꯂꯒ ꯄ꯭ꯔꯥꯏꯝ ꯃꯤꯅꯤꯁꯇꯔ ꯃꯣꯗꯤꯁꯤ ꯏꯟꯚꯥꯏꯠ ꯇꯧꯔꯛꯇ꯭ꯔꯦ ꯁꯤꯅꯤ꯫ ꯑꯗꯨꯒ ꯑꯗꯥꯅꯤꯕꯨꯁꯨ ꯏꯟꯚꯥꯏꯠ ꯇꯧꯔꯛꯇ꯭ꯔꯦ, ꯒꯧꯇꯝ ꯑꯗꯥꯅꯤ꯫ ꯑꯁꯣꯝꯗ ꯏꯟꯗꯤꯌꯥꯗ ꯏꯟꯚꯥꯏꯠ ꯇꯧꯔꯛꯂꯤꯁꯦ ꯏꯟꯗꯤꯌꯥꯒꯤ ꯐꯣꯔꯦꯟ ꯃꯤꯅꯤꯁꯇꯔ ꯖꯩꯁꯪꯀꯔ ꯑꯁꯤ ꯏꯟꯚꯥꯏꯠ ꯇꯧꯔꯛꯂꯦ꯫ ꯑꯗꯨꯒ ꯖꯩꯁꯪꯀꯔ ꯑꯁꯤ ꯆꯠꯇꯣꯔꯤꯕ꯭ꯔꯥ? ꯃꯁꯤ ꯏꯟꯚꯥꯏꯠ ꯇꯧꯔꯛꯂꯕꯅꯤꯅ, ꯑꯗꯨꯒ ꯑꯦꯖ ꯑꯦ ꯀꯟꯇ꯭ꯔꯤ ꯑꯃꯒꯤ ꯔꯤꯄ꯭ꯔꯖꯦꯟꯇꯦꯇꯤꯞ ꯑꯣꯏꯅꯗꯤ ꯆꯠꯄ ꯇꯥꯔꯦ꯫ ꯑꯗꯨꯕꯨ ꯃꯣꯗꯤ ꯁꯥꯍꯕꯄꯨ, ꯃꯣꯗꯤꯁꯤꯅ ꯇ꯭ꯔꯝꯞꯄꯨ "ꯃꯥꯏ ꯐ꯭ꯔꯦꯟ" ꯍꯥꯏꯗꯨꯅ ꯋꯥꯐꯝ ꯈꯨꯗꯤꯡꯗ ꯍꯥꯏ ꯍꯥꯏꯔꯤ꯫ ꯑꯗꯨꯒ ꯇ꯭ꯋꯤꯠ ꯀꯌꯥꯗꯁꯨ "ꯃꯥꯏ ꯐ꯭ꯔꯦꯟꯅꯤ" ꯍꯥꯏꯗꯨꯅ ꯍꯥꯏꯔꯤ꯫ ꯃꯇꯝ ꯑꯃꯗ ꯗꯣꯅꯥꯜꯗ ꯇ꯭ꯔꯝꯞ ꯑꯁꯤ ꯄ꯭ꯔꯦꯁꯤꯗꯦꯟꯠ ꯑꯣꯏꯔꯤꯉꯩ ꯃꯇꯝꯗ ꯇ꯭ꯔꯝꯞ ꯑꯁꯤ ꯂꯥꯛꯈꯤ ꯍꯥꯏꯔꯤ ꯒꯨꯖꯔꯥꯠꯇ, ꯑꯍꯃꯦꯗꯕꯥꯗꯇ꯫ ꯑꯗꯨꯗ ꯃꯇꯝꯗꯁꯨ ꯃꯥꯅ ꯌꯥꯝ ꯆꯥꯎꯅ ꯏꯖꯠ ꯂꯩꯅ ꯇꯧꯈꯤ꯫ ꯑꯁꯨꯝ ꯍꯥꯏꯅ ꯄ꯭ꯔꯥꯏꯝ ꯃꯤꯅꯤꯁꯇꯔ ꯃꯣꯗꯤꯅ ꯑꯃꯦꯔꯤꯀꯥ ꯆꯠꯄ ꯃꯇꯝꯗꯁꯨ ꯇ꯭ꯔꯝꯞꯀꯤꯗꯃꯛꯇ "ꯅꯦꯛꯁ ꯚꯣꯠ ꯐꯣꯔ ꯇ꯭ꯔꯝꯞ" ꯀꯥꯏꯅ ꯃꯥꯒꯤ ꯁꯔꯨꯛꯁꯨ ꯌꯥꯝꯅ ꯇꯧꯔꯝꯃꯤ ꯍꯥꯏꯅ ꯇꯥꯔꯤ꯫ ꯁꯣ ꯒꯧꯇꯝ ꯑꯗꯥꯅꯤꯁꯨ ꯍꯟꯗꯛꯀꯤ ꯏꯟꯚꯥꯏꯠꯁꯤꯗ ꯂꯥꯛꯈꯤꯗ꯭ꯔꯦ, ꯑꯗꯨꯒ ꯃꯣꯗꯤꯁꯨ ꯃꯥꯒꯤ ꯏꯟꯚꯥꯏꯠ ꯑꯁꯦ ꯇ꯭ꯔꯝꯞꯀꯤ ꯍꯟꯗꯛꯀꯤ ꯁꯃꯥꯔꯣꯍ ꯑꯁꯤꯗ, ꯑꯣꯠ ꯇꯦꯀꯤꯡ ꯁꯦꯔꯤꯃꯣꯅꯤꯁꯤꯗ ꯀꯧꯔꯛꯈꯤꯗ꯭ꯔꯦ꯫ ꯃꯁꯤꯒꯤ ꯃꯇꯥꯡꯁꯤꯗ ꯇ꯭ꯔꯝꯞꯅ ꯃꯣꯗꯤꯕꯨ ꯚꯥꯔꯠꯀꯤ ꯄ꯭ꯔꯥꯏꯝ ꯃꯤꯅꯤꯁꯇꯔ, ꯃꯣꯗꯤꯕꯨ ꯀꯧꯔꯛꯇꯕ ꯍꯥꯏꯕꯁꯦ ꯍꯧꯖꯤꯛ ꯌꯥꯝꯅ ꯀꯟꯅ ꯆꯔꯆꯥꯅꯤ ꯃꯐꯝ ꯃꯐꯝ ꯈꯨꯗꯤꯡꯗ꯫ ꯑꯗꯨꯒ ꯒꯣꯗꯤ ꯃꯦꯗꯤꯌꯥꯅꯗꯤ ꯃꯁꯤ ꯌꯥꯝꯅ ꯀꯟꯅ ꯆꯔꯆꯥ ꯇꯧꯗꯦ ꯁꯤꯅꯤ꯫ ꯑꯇꯣꯞꯄ ꯌꯨꯇ꯭ꯌꯨꯕꯔꯁꯤꯡꯅ, ꯅꯤꯇꯤꯁ ꯀꯨꯃꯥꯔ ꯍꯣꯏꯒꯁꯦ ꯃꯁꯤꯒꯤ ꯃꯇꯥꯡꯗ ꯌꯥꯝ ꯀꯟꯅ ꯉꯥꯡꯉꯤ꯫ ꯑꯗꯨꯗꯤ ꯃꯣꯗꯤꯕꯨ ꯀꯔꯤꯗꯧꯅ ꯏꯟꯚꯥꯏꯠ ꯇꯧꯔꯛꯇ꯭ꯔꯤꯅꯣ, ꯃꯁꯤ ꯀꯔꯤꯒꯤꯅꯣ ꯍꯥꯏꯗꯨꯅ ꯃꯣꯗꯤꯕꯨ ꯏꯖꯠ ꯕꯦꯏꯖꯠ ꯇꯧꯔꯤꯕ ꯅꯠꯇ꯭ꯔꯥ? ꯃꯣꯗꯤꯅ ꯇꯧꯈꯤꯕꯁꯤꯡ ꯇ꯭ꯔꯝꯞ ꯃꯥ ꯀꯥꯎꯈ꯭ꯔꯕ꯭ꯔꯥ? ꯑꯁꯤꯒꯨꯝꯕ ꯋꯥꯐꯝ ꯀꯌꯥꯅꯤ ꯍꯧꯖꯤꯛ ꯀ꯭ꯋꯦꯁꯆꯟ ꯑꯦꯔꯥꯏꯁ ꯇꯧꯅꯔꯤꯁꯦ꯫ ꯑꯗꯨꯒ ꯑꯁꯣꯝꯗ ꯔꯤꯂꯥꯌꯟꯁꯀꯤ ꯀꯝꯄꯅꯤꯒꯤ ꯃꯄꯨ ꯑꯅꯤꯜ ꯑꯝꯕꯥꯅꯤ ꯑꯃꯗꯤ ꯅꯤꯇꯥ ꯑꯝꯕꯥꯅꯤ, ꯃꯈꯣꯏ ꯑꯁꯤꯗꯤ ꯑꯃꯨꯛꯀ ꯏꯟꯚꯥꯏꯠ ꯇꯧꯔꯤꯁꯤꯅꯤ꯫ ꯑꯗꯨꯅꯤ ꯍꯧꯖꯤꯛ ꯌꯥꯝ ꯀꯟꯅ ꯅꯩꯅꯔꯤꯁꯦ꯫ ꯗꯣꯅꯥꯜꯗ ꯇ꯭ꯔꯝꯞꯀꯤ ꯑꯁꯤꯒꯨꯝꯕ ꯄ꯭ꯔꯣꯒ꯭ꯔꯥꯝꯁꯤꯗ ꯄ꯭ꯔꯥꯏꯝ ꯃꯤꯅꯤꯁꯇꯔ ꯃꯣꯗꯤ ꯏꯟꯚꯥꯏꯠ ꯇꯧꯈꯤꯗꯕ ꯑꯁꯦ ꯃꯣꯗꯤꯕꯨ ꯃꯁꯤ ꯏꯖꯠ ꯇꯧꯕꯤꯗꯕꯅꯤ ꯑꯃꯁꯨꯡ ꯃꯣꯗꯤꯒꯤ ꯇꯧꯕꯤꯃꯜ ꯀꯥꯎꯕꯅꯤ ꯍꯥꯏꯗꯨꯅ ꯃꯁꯤ ꯌꯥꯝ ꯀꯟꯅ ꯅꯩꯅꯔꯤ꯫ ꯑꯗꯨꯒ ꯃꯣꯗꯤꯕꯨ ꯅꯣꯛꯅꯕ ꯀꯥꯡꯕꯨꯅ ꯃꯁꯤꯕꯨ ꯀꯂꯛ ꯄꯦꯟꯅꯕꯒꯨꯝ ꯇꯧꯕ ꯑꯃ ꯇꯧꯕ, ꯑꯗꯨꯕꯨ ꯃꯁꯤ ꯐꯗꯤ ꯐꯖꯗꯦ꯫ As a Prime Minister of India invite ꯇꯧꯐꯝ ꯊꯣꯛꯄꯅꯤ꯫ ꯆꯥꯏꯅꯥꯒꯤ ꯄ꯭ꯔꯥꯏꯝ ꯃꯤꯅꯤꯁꯇꯔ ꯏꯟꯚꯥꯏꯠ ꯇꯧꯔꯒ ꯃꯣꯗꯤꯕꯨ ꯏꯟꯚꯥꯏꯠ ꯇꯧꯗꯕꯁꯦ, ꯃꯁꯤ ꯇ꯭ꯔꯝꯞꯅ ꯇꯁꯦꯡꯅ "my friend" ꯍꯥꯏꯅ ꯀꯧꯗꯨꯅ ꯑꯁꯨꯛ ꯀꯨꯏꯅ ꯂꯥꯛꯄꯁꯦ ꯃꯁꯤꯒꯤ ꯏꯖꯠ ꯊꯝꯗꯕꯅꯤ꯫ ꯃꯁꯤꯒꯤ ꯋꯥꯐꯝꯁꯤ ꯌꯥꯝ ꯀꯟꯅ ꯃꯇꯥꯡ ꯃꯇꯥꯡꯗ ꯅꯩꯅꯔꯤ, ꯍꯧꯖꯤꯛꯀ ꯆꯔꯆꯥꯅꯤ ꯃꯦꯗꯤꯌꯥꯁꯤꯡꯗ꯫